ꯊꯕꯛ ꯍꯥꯏꯔꯦ, ꯈꯟꯗꯣꯏ ꯑꯗꯨꯝ ꯂꯩꯔꯦ꯫ ꯃꯇꯝ ꯃꯥꯡꯍꯜꯂꯤꯗꯨꯕꯨ ꯀꯩꯒꯤꯅꯣ? ꯅꯪꯒꯤꯗ ꯈꯟꯒꯅꯣ, ꯑꯩꯒꯤꯁꯨ ꯈꯔ ꯈꯜꯂꯣ꯫ ꯏꯕꯨꯡꯉꯣ ꯐꯖꯕꯧ, ꯍꯥꯏꯔꯨꯔꯒ ꯂꯥꯏꯕ꯭ꯔꯦꯔꯤ, ꯂꯥꯏꯕ꯭ꯔꯦꯔꯤ, ꯂꯥꯏꯕ꯭ꯔꯦꯔꯤ꯫ ꯈꯥꯔꯦ ꯂꯥꯏꯕ꯭ꯔꯦꯔꯤꯒ꯫ ꯂꯥꯏꯔꯤꯛꯇꯤ ꯑꯩꯒꯤ ꯊꯋꯥꯏꯅꯤ꯫ ꯋꯥꯈꯜ ꯂꯧꯁꯤꯡ ꯃꯌꯥꯝꯁꯦ ꯃꯉꯣꯟꯗ ꯊꯣꯛꯂꯛꯏꯅꯦ꯫ ꯑꯗꯨ ꯑꯣꯏꯔꯒ ꯀꯩꯗꯧꯕꯩ ꯎꯅꯁꯦ ꯍꯥꯏꯅꯣ? ꯅꯪꯒꯤ ꯊꯋꯥꯏꯗꯨꯒꯅꯦ ꯑꯗꯨꯝ ꯂꯩꯃꯤꯟꯅꯔꯣ꯫ ꯑꯩꯕꯨꯅ ꯇꯥꯏꯝ ꯄꯥꯁ ꯑꯣꯏꯅ ꯈꯜꯂꯗꯅ꯫ ꯉꯥꯏꯈꯣ, ꯅꯪꯅ ꯋꯥꯍꯩꯁꯦ ꯂꯥꯟ ꯂꯥꯟꯅ ꯍꯜꯂꯤꯁꯤ ꯀꯩꯒꯤꯅꯣ? ꯏꯕꯨꯡꯉꯣ ꯐꯖꯕ, ꯈꯪꯉꯦ꯫ ꯅꯨꯄꯥꯒꯤ ꯄꯨꯛꯆꯦꯜꯁꯤꯗꯤꯅꯦ, ꯅꯣꯡꯊꯛꯇ ꯄꯥꯏꯕ ꯂꯩꯆꯤꯜꯒ ꯆꯞ ꯍꯦꯛ ꯃꯥꯟꯅꯕꯅꯦ꯫ ꯂꯧꯗ꯭ꯔꯤꯉꯩꯗꯅꯅꯦ, ꯒ꯭ꯔꯤ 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 ꯍꯦꯛ ꯇꯛꯄ꯫ ꯃꯁꯥꯒꯤ ꯑꯣꯏꯔꯒꯅꯅꯦ, ꯀꯔꯤꯝꯇ ꯍꯦꯛ ꯅꯥꯆꯨꯡꯗꯦ꯫ ꯑꯗꯣ, ꯉꯥꯏꯈꯣꯅꯦ, ꯑꯩ ꯋꯥ ꯍꯥꯏꯒꯦꯅꯦ꯫ ꯀꯩ ꯋꯥꯅꯣ? ꯌꯥꯝ ꯂꯨꯖꯥꯔꯣ? ꯌꯥꯝ ꯂꯨꯕꯅꯦ꯫ ꯑꯩꯉꯣꯟꯗ ꯑꯝꯇ ꯌꯦꯡꯉꯛꯎꯅꯦ꯫ ꯍꯩꯃꯥ, ꯑꯝꯇ ꯌꯦꯡꯉꯛꯑꯣꯕ꯫ ꯀꯩꯅꯣ, ꯑꯩꯉꯣꯟꯗ ꯐꯥꯎꯕ ꯃꯨꯟꯅ ꯌꯦꯡꯉꯒ ꯃꯤꯅꯤꯠ 5-10ꯕꯣ ꯍꯦꯛ ꯂꯩ ꯉꯝꯗꯕ? ꯑꯁ, ꯃꯦꯃꯤ ꯍꯣꯏ, ꯄꯨꯔꯅꯤꯃꯥ ꯍꯣꯏꯗꯤ ꯁꯨꯃꯥꯏꯅꯒ ꯐꯝꯃꯤꯟꯅꯕꯁꯦ ꯃꯥꯏ ꯃꯥꯏ ꯍꯦꯔꯣꯗꯨꯒ ꯑꯗꯨꯝ ꯌꯦꯡꯅ ꯂꯩ ꯍꯥꯏꯌꯦ꯫ ꯑꯗꯨꯒ ꯀꯩꯅꯣ ꯀꯩꯅꯣ ꯌꯥꯝ ꯇꯧꯋꯦ꯫ ꯀꯩꯅꯣ ꯀꯩꯅꯣꯗꯤ? ꯍꯥ? ꯀꯩꯅꯣꯕ? ꯀꯩꯅꯣꯗꯤ ꯀꯩꯅꯣ? ꯀꯩꯅꯣꯕ? ꯀꯩꯅꯣꯗꯤꯅꯦ, ꯀꯩ? ꯇꯣ, ꯀꯩꯗꯣ? ꯀꯔꯤꯃꯠꯇ ꯍꯦꯛ ꯈꯪꯗꯦꯕ ꯁꯤꯕꯣ꯫ ꯑꯩ ꯌꯥꯝ ꯄꯦꯟꯗꯦ ꯍꯥꯏꯁꯤꯅꯤ꯫ ꯅꯨꯡꯁꯤꯔꯨꯒꯨꯝꯁꯨ ꯇꯧ꯫ ꯑꯩꯅꯦ, ꯑꯩ ꯑꯄꯪ ꯇꯥꯍꯧꯗꯣꯏꯅꯦꯕ꯫ ꯑꯩ ꯈꯪꯉꯦ꯫ ꯃꯣꯏꯗꯨꯗꯤꯅꯦ, ꯐꯪꯍꯧꯔꯣꯏꯅ ꯌꯦꯡꯅꯕ ꯑꯣꯏꯔꯝꯒꯅꯤ꯫ ꯑꯁ! ꯍꯥꯏꯍꯟꯅꯤꯡꯕ ꯋꯥꯗꯤꯅꯦ, ꯑꯃꯠꯇ ꯍꯦꯛ ꯍꯥꯏꯗꯦꯕ꯫ ꯏꯕꯥꯅꯤꯒꯤꯁꯤꯕꯨ ꯅꯨꯡꯁꯤꯅꯔꯤꯔꯣ ꯍꯥꯏꯕ? ꯑꯩ ꯀꯩꯝ ꯈꯪꯗ꯭ꯔꯦꯕ꯫ ꯃꯥꯅꯦ, ꯅꯨꯡꯁꯤꯅꯔꯤꯅꯦ꯫ ꯃꯥꯅꯦ, ꯑꯗꯨꯗꯤ ꯃꯣꯏꯗꯨꯒ ꯃꯥꯟꯅꯗꯦꯅ꯫ ꯂꯩꯅꯥ, ꯅꯨꯡꯁꯤꯕ ꯍꯥꯏꯕꯁꯦ ꯑꯔꯥꯏꯕ ꯅꯠꯇꯦ꯫ ꯑꯉꯥꯡ ꯃꯆꯥꯗꯧꯅ ꯄꯪꯁꯥꯟꯅ ꯁꯥꯟꯅꯕ ꯌꯥꯕꯁꯨ ꯅꯠꯇꯦ꯫ ꯅꯪꯅ ꯃꯇꯝ ꯂꯩꯕ ꯈꯤꯕꯤꯛꯇ ꯑꯩꯕꯨ ꯅꯤꯡꯁꯤꯡꯂꯤꯕꯗꯣ, ꯑꯗꯨ ꯅꯨꯡꯁꯤꯕꯅꯦ꯫ ꯑꯩꯅ ꯋꯥꯔꯤꯕ, ꯈꯜꯂꯤꯕ ꯑꯁꯤꯒꯨꯝꯅ ꯅꯪꯗꯤ ꯈꯟꯗꯕ꯭ꯔꯥꯕ? ꯍꯥꯏꯌꯣ, ꯍꯥꯏꯌꯣꯕ꯫ ꯑꯩꯅꯦ, ꯑꯩ ꯑꯩ ꯅꯪꯕꯨ ꯀꯩꯝꯇ ꯈꯟꯗꯦꯗꯤ ꯍꯥꯏꯈꯤꯗꯦꯗꯅ꯫ ꯅꯪꯁꯤꯕꯨ ꯅꯨꯄꯥ ꯌꯥꯝ ꯊꯣꯛꯇꯦ ꯃꯤ꯫ ꯅꯪꯕꯨ ꯅꯨꯄꯥ ꯊꯣꯛꯑꯣ ꯍꯥꯏꯕꯅꯦ ꯃꯤ꯫ ꯅꯨꯄꯥ ꯊꯣꯛꯑꯣ ꯍꯥꯏꯕꯅꯦꯕ꯫ ꯂꯩꯅꯥ, ꯑꯩꯁꯤ ꯅꯨꯄꯥꯅꯤꯅꯦ꯫ ꯅꯪꯅ ꯑꯩꯒꯤꯗꯃꯛꯇ ꯂꯦꯞꯂꯔꯕꯗ ꯑꯩꯒꯤꯗꯤ ꯑꯋꯥꯠꯄ ꯀꯩꯁꯨ ꯂꯩꯇꯦ꯫ ꯍꯥꯏꯔꯨꯔꯒ ꯃꯥꯏꯗꯤ ꯑꯁꯤ ꯉꯥꯛꯇ꯫ ꯑꯁ, ꯄꯣꯛꯑꯦ, ꯑꯁ꯫ ꯁꯥꯏꯅꯦ꯫ ꯑꯁ, ꯐꯔꯦ, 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 ꯐꯔꯦ꯫ ꯂꯥ, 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 ꯂꯥ꯫ ꯇꯥꯃꯣ, ꯀꯩ ꯍꯤꯟꯖꯥꯡꯅꯣ? ꯍꯦ, ꯆꯪꯒꯅꯨ, ꯊꯦꯡꯒꯅꯨ ꯍꯥꯏꯕꯅꯤ ꯅꯪ꯫ ꯆꯒꯞꯁꯤꯟ ꯊꯥꯔꯛꯇꯅ ꯃꯁꯤ ꯑꯍꯜ ꯂꯃꯟ ꯎꯅꯤ꯫ ꯀꯩꯗꯧꯔꯒꯦ ꯑꯍꯜ ꯂꯃꯟ ꯂꯩꯔꯒ? ꯁꯤ ꯃꯇꯝꯗꯗꯤ ꯁꯣꯛꯄ ꯌꯥꯕ ꯌꯥꯗꯕ ꯂꯩꯔꯛꯑꯅꯤ꯫ ꯅꯪ ꯁꯤ ꯀꯥꯟꯗꯗꯤ ꯊꯣꯡꯅꯤꯡꯉꯝꯃꯅꯤ ꯆꯥꯛꯀꯁꯦ꯫ ꯇꯧꯍꯩꯗꯦꯕ, ꯇꯧꯍꯩꯗꯦꯕ꯫ ꯀꯩꯒꯤꯅꯣꯕ? ꯊꯕꯛ ꯅꯍꯥꯟꯈꯩ ꯇꯧ ꯌꯥꯗꯦ, ꯁꯤ ꯀꯥꯟꯗꯗꯤ ꯁꯨꯝ, ꯀꯩꯅꯣ ꯁꯨꯝ ꯆꯪꯁꯤꯜꯂꯛꯏꯁꯤꯕꯣ? ꯇꯧꯅꯨꯀꯣ, ꯇꯧꯅꯨꯀꯣ꯫ ꯅꯪ ꯊꯕꯛ ꯁꯅꯤ꯫ ꯊꯣꯛꯂꯛꯑꯣꯕ꯫ ꯊꯣꯛꯑꯣ, ꯁ꯭ꯋꯥꯏ ꯂꯩꯆꯨꯆꯣ꯫ ꯆꯥꯛꯁꯦ ꯂꯣꯏꯗꯣꯔꯕꯅꯦ꯫ ꯇꯨꯝꯕꯁꯨ ꯍꯧꯒꯠꯂꯝꯗ ꯉꯥꯏ ꯑꯣꯏꯔꯝꯅꯤꯅꯦ꯫ ꯆꯥꯛ ꯂꯣꯏ ꯍꯟꯖꯟ ꯍꯟꯖꯟ ꯄꯨꯏꯌꯦꯕ꯫ ꯆꯠꯂꯣꯕꯤ ꯅꯪ ꯑꯥꯗ꯫ ꯃꯁꯤꯗꯅꯦ ꯁꯥꯎꯅ ꯏꯆꯥꯁꯦ ꯑꯅꯤ ꯄꯣꯛꯇꯣꯏꯁꯦ꯫ ꯑꯃ ꯃꯥ ꯂꯧꯔꯁꯨ ꯑꯃꯗꯤ ꯑꯩ ꯂꯧꯍꯟꯕ ꯌꯥꯗꯕ꯫ ꯊꯕꯛꯁꯤ ꯋꯥꯔꯦ꯫ ꯏꯊꯟꯗ ꯁꯨꯕꯗ ꯋꯥꯔꯦ꯫ ꯑꯅꯤꯃꯛꯇꯨꯗꯤ ꯅꯪ ꯁꯦꯟꯅꯗꯣꯏꯔꯣ? ꯀꯩꯗꯧꯕꯩ ꯁꯦꯟꯅꯗꯣꯏꯕ? ꯅꯪ ꯑꯃ, ꯑꯩ ꯑꯃ꯫ ꯁꯤ ꯑꯣꯏꯔꯗꯤ ꯇꯌꯥꯏꯗꯒꯤ ꯐꯨꯔꯤꯠꯇꯤ ꯋꯥꯏꯔꯣꯏꯗꯅ꯫ ꯃꯥꯁꯨ ꯑꯩꯅ ꯋꯥꯏꯍꯟꯕ꯭ꯔꯥ ꯌꯦꯡꯉꯣ꯫ ꯐꯖꯔꯦꯍꯦ ꯁꯤꯗꯤ꯫ ꯂꯥ, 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 ꯂꯥ꯫ ꯇꯣꯝꯕ, ꯅꯪ ꯁꯤꯗꯤ ꯀꯩꯗꯧꯔꯤꯕ? ꯇꯌꯥꯏꯗꯤ ꯗ꯭ꯔꯦꯁ ꯌꯥꯝ ꯂꯩꯌꯦꯅ ꯑꯩꯁꯨ ꯈꯔ ꯂꯩꯔꯨꯕꯅꯤꯗ꯫ ꯏꯁ, ꯐꯖꯩꯅꯦ꯫ ꯁꯦꯁ! ꯀꯌꯥ ꯀꯌꯥ ꯄꯤꯒꯦ ꯁꯤꯕꯣ? ꯌꯥꯝ ꯇꯥꯡꯕ ꯅꯠꯇꯦꯗ, ꯂꯨꯄꯥ 5000 ꯈꯛꯇꯅꯦ꯫ 5000? ꯇꯌꯥꯏꯒꯤꯗꯨꯗꯤ ꯀꯩꯅꯣ? ꯑꯩꯒꯤꯁꯦ ꯐꯨꯔꯤꯠꯅꯤꯗ꯫ ꯀꯩ ꯗꯨꯀꯥꯟꯗꯅꯣ ꯇꯌꯥꯏ? ꯂꯤꯀꯣꯁꯇꯣ꯫ ꯑꯩꯁꯨ ꯑꯗꯨꯗ ꯂꯩꯔꯛꯄꯅꯤꯅꯦ꯫ ꯆꯞ ꯃꯥꯟꯅꯩ, ꯂꯣꯠꯁꯤꯟꯕꯅꯤꯗ ꯑꯩꯅ꯫ ꯀꯔꯝ ꯀꯥꯟꯗ ꯂꯩꯔꯤꯅꯣ ꯇꯌꯥꯏ? ꯉꯁꯤ ꯅꯨꯡꯗꯥꯡꯋꯥꯏꯔꯝ ꯂꯩꯔ ꯄꯨꯔꯛꯏꯅꯤꯅꯦ ꯁꯦ꯫ ꯊꯦꯡꯅꯔꯝꯃꯗꯤ ꯀꯟꯁꯦꯁꯟ ꯈꯔ ꯂꯧ ꯌꯥꯔꯗꯕꯅꯤ꯫ ꯑꯗꯣ ꯇꯌꯥꯏ, ꯑꯩꯁꯨ ꯑꯍꯨꯝꯅꯦꯕꯀꯣ꯫ ꯑꯅꯤ ꯑꯃꯗꯤ ꯑꯩꯒꯤ ꯑꯣꯏꯔꯒꯦ, ꯑꯃꯅ ꯇꯥꯃꯣꯆꯧ ꯄꯤꯊꯣꯛꯈ꯭ꯔꯒꯦ꯫ ꯑꯗꯨꯗꯤ ꯑꯩꯁꯨ ꯑꯅꯤꯅꯤꯅꯦ꯫ ꯑꯩꯁꯨ ꯑꯃ ꯇꯥꯃꯣꯆꯧꯗ ꯄꯤꯒꯦꯅ ꯈꯜꯂꯤꯅꯤꯅꯦ꯫ ꯃꯥꯏꯁꯤꯕꯨ ꯑꯁꯦꯡꯕꯩ ꯂꯩꯖꯥꯔꯅꯦ? ꯃꯥꯁꯨ ꯑꯩꯒꯤ ꯇꯧ ꯂꯩꯔꯝꯗꯅꯕꯀꯣ꯫ ꯑꯦ, ꯃꯥꯏꯁꯦ ꯀꯔꯝ ꯀꯥꯟꯗ ꯂꯩꯖꯥꯠꯅꯣ? ꯑꯃꯗꯨꯅ ꯄꯤꯔꯛꯄꯒ ꯑꯣꯏꯔꯝꯗꯅꯕ꯫ ꯀꯩꯅꯣ ꯇꯌꯥꯏꯅ ꯈꯜꯂꯤꯁꯤꯅ? ꯇꯣꯝꯕ꯫ ꯆꯥꯛꯁꯦ ꯉꯁꯤꯗꯤ ꯑꯩꯒꯤ ꯅꯨꯃꯤꯠ ꯑꯣꯏꯔꯝꯒꯅꯤ꯫ ꯑꯗꯣ ꯅꯪ ꯑꯗꯨꯝ ꯊꯣꯡꯈ꯭ꯔꯣ꯫ ꯑꯩ ꯅꯣꯡꯃ ꯍꯦꯛꯇ ꯄꯤꯔꯒꯦꯕ ꯅꯪꯒꯤꯗꯣ꯫ ꯑꯁ, ꯀꯥꯏꯅꯣ ꯇꯥꯃꯣꯌꯥꯏ? ꯅꯁꯥ ꯁꯥ ꯑꯗꯨꯝ ꯇꯧꯖꯧꯗ꯫ ꯃꯁꯤ ꯑꯉꯥꯡꯁꯦ ꯆꯣꯛ ꯂꯥꯎ ꯌꯥꯟꯁꯤꯜꯂꯛꯇꯅꯀꯣ꯫ ꯁꯦꯜ ꯌꯥꯝ ꯄꯥꯏꯔꯦꯗ꯫ 5000 ꯀꯥꯏ꯫ ꯄꯤꯔꯛꯑꯣ, ꯄꯥꯏꯔꯗꯤ ꯈꯔ ꯄꯤꯔꯛꯑꯣ, ꯄꯨꯒꯦ꯫ ꯁꯦꯟꯗꯣꯏ ꯍꯥꯞꯄꯒ ꯁꯤꯡꯒꯦ ꯑꯃꯨꯛ꯫ ꯀꯩꯅꯣ ꯇꯌꯥꯏ? ꯊꯥ ꯅꯤꯄꯥꯜ ꯃꯥꯄꯜ ꯇꯨꯡꯁꯤꯜꯂꯒ ꯂꯩꯔꯤꯅꯤ ꯇꯌꯥꯏ꯫ ꯍꯣꯏ, ꯇꯣꯝꯕ, ꯅꯪ ꯑꯣꯏꯗꯕ ꯉꯥꯡꯒꯅꯨꯀꯣ꯫ ꯅꯦꯛꯇꯨꯗꯀꯣ ꯌꯥꯟꯁꯤꯜꯂꯛꯀꯅꯤꯀꯣ꯫ ꯑꯩꯅ ꯅꯪ ꯅꯆꯤꯟ ꯊꯤꯕꯩ ꯇꯥꯃꯣꯆꯧꯗ ꯍꯥꯏꯗꯣꯛꯑꯣꯔ ꯅꯪ? ꯑꯗꯨ ꯑꯣꯏꯔꯒꯅ ꯑꯆꯨꯝꯕ ꯀꯣꯛ ꯍꯥꯏꯔ ꯂꯣꯏꯔꯦ꯫ ꯃꯁꯤ, ꯃꯁꯤ, ꯃꯁꯤ꯫ ꯆꯠꯂꯣ, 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 ꯆꯥꯛ ꯊꯣꯡꯗꯣꯛꯎꯔꯣ꯫ ꯆꯠꯂꯣ, ꯆꯥꯛ ꯊꯣꯡꯆꯣ꯫ ꯇꯌꯥꯏ, ꯐꯣꯔꯁ ꯇꯧꯔꯛꯀꯅꯨꯗ꯫ ꯏꯌꯥꯏꯃꯒꯤ ꯍꯧꯅꯕꯤꯅꯦ, ꯑꯣꯔꯗꯔꯁꯨ ꯌꯥꯝ ꯇꯧꯔꯛꯀꯅꯨ꯫ ꯃꯁꯤ, ꯃꯁꯤ ꯁꯨꯝ ꯈꯨꯝꯃꯦ ꯃꯁꯦ꯫ ꯃꯁꯤ, ꯃꯁꯤ꯫ ꯆꯍꯤꯗꯤ ꯁꯦꯀꯦꯟ ꯍꯟꯕꯒꯨꯝꯕꯅꯤ꯫ ꯑꯣꯔꯗꯔ ꯇꯧꯔꯛꯏꯁꯤꯅꯕ ꯆꯍꯤ 5-10 ꯍꯟꯕꯩ ꯇꯥꯏꯞꯇ꯫ ꯑꯦ, ꯀꯩꯅꯣ ꯅꯪ ꯈꯜꯂꯤꯗꯣ? ꯀꯩ ꯈꯜꯂꯒꯦ ꯇꯌꯥꯏ? ꯑꯩ ꯈꯜꯂꯤꯁꯤ ꯎꯕ꯭ꯔꯣ ꯇꯌꯥꯏꯅ? ꯑꯁ, ꯃꯤꯅ ꯈꯟꯕꯨꯛꯇ ꯎꯁꯜꯂꯗꯤ ꯌꯥꯔꯣꯏꯗ ꯇꯌꯥꯏ꯫